Seychelles. Masai. Sat kan ini em tauriba area duma adum yoksale hoje. Pollution yaudraba nungsit. Nungsit ayang masida pungau ngau raga. Langmin nariba mayam purma pungau ngau dan lairi using mafam sida. Pung ani makai muktare. Lakpada. Tinggal gi mayam mayam koi bachana ba. Gari ma lupa cham lau duma mamang lei. Ado makata na sum thokjalaga kai kai leige do. Amku yengi ge. ꯄꯨꯝꯅꯃꯛꯅ ꯌꯥꯅꯔꯕ ꯋꯥꯔꯣꯜ ꯈꯔꯗꯪ ꯊꯝꯖꯒꯦ ꯑꯁꯤꯒꯨꯝꯕ ꯐꯖꯕ ꯃꯐꯝ ꯑꯁꯤꯗ ꯉꯥꯏꯍꯥꯛ ꯀꯣꯏꯊꯣꯛꯄꯅ ꯍꯛꯆꯥꯡ ꯈꯛꯇ ꯅꯠꯇꯅ ꯄꯨꯛꯅꯤꯡ ꯋꯥꯈꯜꯗꯁꯨ ꯑꯁꯨꯛꯀꯤ ꯃꯇꯤꯛ ꯀꯥꯟꯅꯕ ꯄꯤ ꯍꯥꯏꯅ ꯑꯈꯪ ꯑꯍꯩ ꯀꯌꯥꯅ ꯍꯥꯏꯕꯤꯔꯤ ꯀꯥꯟꯅꯕꯁꯤꯡꯒꯤ ꯃꯅꯨꯡꯗ ꯈꯔꯗꯪ ꯄꯟꯖꯔꯕꯗ ꯃꯍꯧꯁꯥꯒꯤ ꯐꯖꯕ ꯃꯐꯝꯗ ꯂꯝ ꯀꯣꯏꯊꯣꯛꯄꯅ ꯄꯨꯛꯅꯤꯡ ꯋꯥꯈꯜ ꯆꯔꯥꯡꯅꯕ ꯈꯣꯏꯔꯥꯡꯕ ꯈꯣꯏꯁꯥꯎꯕꯗꯨ ꯍꯟꯊꯍꯟꯕ ꯉꯝꯃꯤ ꯅꯨꯡꯁꯥ ꯃꯉꯥꯜꯅ ꯏꯁꯥꯗ ꯐꯨꯕꯗ ꯑꯃꯁꯨꯡ ꯑꯁꯦꯡꯕ ꯅꯨꯡꯁꯤꯠꯇꯒꯤ ꯄꯨꯛꯅꯤꯡ ꯋꯥꯈꯜꯒ ꯃꯔꯤ ꯂꯩꯅꯕ ꯅ꯭ꯌꯨꯔꯣ ꯇ꯭ꯔꯥꯟꯁꯃꯤꯇꯔ ꯁꯦꯔꯣꯇꯣꯅꯤꯟ ꯍꯦꯟꯅ ꯄꯨꯊꯣꯛꯍꯟꯕ ꯉꯝꯕꯅ ꯄꯨꯛꯅꯤꯡ ꯋꯥꯈꯜꯒꯤ ꯏꯊꯤꯜ ꯍꯦꯟꯒꯠꯍꯟꯕ ꯉꯝꯃꯤ ꯍꯥꯔꯠ ꯑꯃꯁꯨꯡ ꯍꯛꯁꯦꯜꯒꯤ ꯃꯄꯥꯡꯒꯜ ꯀꯟꯈꯠꯍꯜꯂꯦ ꯀ꯭ꯔꯤꯌꯦꯇꯤꯕꯤꯇꯤ ꯑꯃꯁꯨꯡ ꯀꯣꯒꯅꯤꯇꯤꯚ ꯐꯪꯛꯁꯟ ꯍꯦꯟꯒꯠꯍꯟꯗꯨꯅ ꯑꯅꯧꯕ ꯑꯥꯏꯗꯤꯌꯥ ꯄꯨꯊꯣꯛꯇꯨꯅ ꯂꯧꯁꯤꯡꯒꯤ ꯄꯨꯀꯩ ꯍꯦꯟꯒꯠꯍꯟꯕ ꯉꯝꯃꯤ ꯑꯁꯤꯗꯁꯨ ꯅꯠꯇꯅ ꯏꯅꯔ ꯄꯤꯁ ꯂꯩꯍꯟꯗꯨꯅ ꯄꯨꯛꯅꯤꯡ ꯋꯥꯈꯜꯕꯨ ꯀꯟꯇ꯭ꯔꯣꯜ ꯇꯧꯕ ꯉꯝꯍꯜꯂꯤ ꯍꯥꯏꯕ ꯀꯥꯟꯅꯔꯕꯁꯤꯡ ꯑꯁꯤ ꯃꯍꯧꯁꯥꯒꯤ ꯐꯖꯕꯗ ꯉꯥꯏꯍꯥꯛ ꯀꯣꯏꯊꯣꯛꯄꯗꯒꯤ ꯐꯪꯕ ꯉꯝꯃꯤ ꯃꯤ ꯐꯨꯅꯕꯒꯤ ꯚꯤꯗꯤꯑꯣ ꯌꯦꯡꯕꯗ ꯃꯤ ꯐꯨꯅꯤꯡꯕ ꯐꯥꯎꯕ ꯀꯣꯝꯄꯥꯛ ꯄꯨꯊꯣꯛꯇꯨꯅ ꯆꯥꯕꯒꯤ ꯚꯤꯗꯤꯑꯣ ꯌꯦꯡꯕꯗ ꯆꯥꯅꯤꯡꯕ ꯇꯤꯟ ꯆꯨꯝꯕ ꯐꯥꯎꯏ ꯏꯁꯩꯒꯤ ꯇꯥꯟꯊꯥꯗ ꯁꯥꯇꯦꯛ ꯁꯥꯅꯧ ꯇꯧꯗꯨꯅ ꯅꯤꯛꯄꯒꯤ ꯚꯤꯗꯤꯑꯣ ꯌꯦꯡꯕꯗ ꯅꯤꯛꯅꯤꯡꯕ ꯐꯥꯎꯏ ꯑꯁꯤꯅꯁꯨ ꯂꯣꯏꯗꯦ ꯈꯠꯄꯒꯤ ꯚꯤꯗꯤꯑꯣ ꯌꯦꯡꯕꯗ ꯈꯠꯅꯤꯡꯕ ꯐꯥꯎꯏ ꯅꯪꯒꯤꯅ ꯍꯣꯡ ꯃꯌꯥꯗ ꯀꯔꯝ ꯂꯩꯔꯦ ꯁꯥꯒ ꯊꯣꯛꯄꯒꯤ ꯀꯩ ꯃꯌꯥ ꯂꯩꯔꯦ ꯁꯤꯒꯤ ꯁꯥꯒꯤ ꯃꯌꯥꯁꯦ ꯀꯔꯤ ꯁꯥ ꯃꯌꯥ ꯃꯥꯜꯂꯦ ꯃꯌꯥꯒꯁꯨ ꯄꯥꯜꯂꯦ ꯇꯨ 오시 블루 ꯃꯁꯤ ꯄꯨꯝꯅꯃꯛ ꯑꯁꯤꯗ ꯇꯟꯖꯥ ꯑꯃ ꯂꯧꯔꯒ ꯃꯍꯧꯁꯥꯒꯤ ꯅꯤꯡꯊꯤꯖꯕꯁꯤꯡ ꯑꯁꯤ ꯎꯠꯂꯒ ꯃꯅꯤꯄꯨꯔꯒꯤ ꯃꯅꯨꯡꯗ ꯑꯁꯨꯛꯀꯤ ꯃꯇꯤꯛ ꯅꯤꯡꯊꯤꯖꯕ ꯄꯨꯛꯅꯤꯡ ꯋꯥꯈꯜ ꯄꯣꯊꯥꯐꯝ ꯂꯩꯔꯤ ꯍꯥꯏꯕꯁꯤ ꯃꯤꯌꯥꯝꯗ ꯎꯠꯆꯕꯅꯤ ꯃꯍꯧꯁꯥꯒꯤ ꯏꯊꯤꯜ ꯑꯗꯨ ꯈꯖꯤꯛꯇꯪ ꯑꯣꯏꯔꯕꯁꯨ ꯄꯤꯕ ꯉꯝꯅꯕ ꯍꯣꯠꯅꯖꯕꯅꯤ ꯄꯨꯝꯅꯃꯛꯅ ꯁꯣꯏꯈꯤ ꯂꯥꯟꯈꯤꯕ ꯌꯥꯎꯔꯕꯁꯨ ꯉꯥꯛꯄꯤꯒꯅꯤ ꯀꯅꯥ ꯒꯨꯝꯕꯤ ꯈꯔ ꯁꯨꯝ ꯆꯥꯛ ꯆꯥꯔꯝꯕ ꯈꯣꯠꯂꯝꯕ ꯃꯌꯥꯝ ꯇꯧꯔꯝꯕꯒꯤ ꯅꯨꯡꯁꯤꯠ ꯌꯥꯝ ꯁꯤꯠꯄ ꯃꯐꯝꯁꯤꯗ ꯄꯨꯝꯆꯥꯏ ꯆꯥꯏꯔꯒ ꯊꯝꯕꯤꯔꯝꯕ ꯃꯁꯤꯃꯛ ꯂꯥꯏꯕꯛ ꯊꯤꯕꯅꯤ ꯑꯗꯨꯅ ꯍꯧꯖꯔꯒꯦ Seychelles. Nunggu tare. Obisana itu loi pae, na adunen pae re. Aku ke Nepal lagi sini nau mama sida kul ID yum ama ani hum mari manga gumba. Lady ayam ne hingon sauna uraga. Aku ke injang napi tharaga, lapu tharaga uri. Lady aduna mioi bana lei ya da pham leite. Aduna Imphal manung da. Imphal manung da krik injang ne lei do sakpudi. Aku kisu lei pham pira ka disu pham sida dum lei ya bagi chasa dum lei ri. Aduna lao karo se tu ching karo se lao. Mathang chat pa lambi da. Aku group ma ada yung khat kai sab long yung khat kare. Tu याद रे tu. Yaute. Tu ama mang de yam tau bu ne ba. Loi gari. Agam ma tau la ma tau dai ne mang de ek tau tu. TVS Ronin hai ba gari du ne thau lai jamo. Jawa ha to mi ni dong thau ba da ya gidre. Ronin mu ka phat khare. Long tho ta to ri ga am tau ri. Long tho ta ra di ga mai tau ba. Yaro. Asyik gaya thau ba hai sih dia. Ayah, segitu dia.
ꯁꯤꯅ ꯂꯥꯏ ꯃꯇꯣꯟꯒꯤ ꯃꯌꯥꯝꯅ ꯀꯥꯟꯅꯕ ꯂꯥꯏ ꯃꯇꯣꯟꯒꯤ ꯆꯤꯡꯗꯨꯃ ꯂꯩꯔꯦ ꯁꯦꯀꯦꯟꯁꯤꯅ ꯑꯃꯨꯛ ꯔꯦꯟꯖ ꯑꯃ ꯑꯗꯒꯤ ꯊꯥꯔꯠ ꯂꯩꯔꯦ ꯊꯥꯔꯠꯇꯨꯒꯤ ꯍꯦꯛ ꯃꯈꯥꯗ ꯇꯤꯡꯀꯥꯏ ꯃꯥꯟꯕ ꯌꯥꯝꯅ ꯐꯖꯕ ꯂꯝꯕꯤ ꯑꯃ ꯍꯧꯖꯤꯛ ꯌꯥꯝꯅ ꯐꯖꯕ ꯃꯐꯝ ꯍꯥꯏꯇꯥꯔꯦ ꯇꯤꯡꯀꯥꯏ ꯃꯥꯟꯕ ꯇꯤꯡꯀꯥꯏꯒ ꯆꯞ ꯃꯥꯟꯅꯕ ꯉꯁꯤ ꯑꯦꯛꯁꯇꯦꯟꯁꯤꯞ ꯑꯣꯏꯅ ꯑꯩꯈꯣꯏꯅ ꯍꯥꯟꯅ ꯂꯥꯛꯆꯕꯗꯅ ꯑꯁ꯭ꯋꯥꯏꯗ ꯂꯣꯏꯁꯤꯟꯕꯅꯦ ꯑꯗꯨꯒ ꯉꯁꯤ ꯑꯦꯛꯁꯇꯦꯟꯁꯤꯞ ꯑꯣꯏꯅ ꯒꯨꯒꯜ ꯃꯦꯞꯇ ꯁꯔꯩꯇꯝ ꯏꯀꯣꯂꯣꯖꯤꯀꯦꯜ ꯄꯥꯔꯛ ꯊꯥꯔꯒ ꯂꯦꯟꯃꯥꯔꯛ ꯑꯣꯏꯅ ꯂꯩꯕ ꯃꯐꯝꯅꯤ ꯃꯁꯤ ꯃꯐꯝꯁꯤꯃꯛ ꯂꯥꯛꯄꯗ ꯌꯥꯝ ꯅꯨꯡꯉꯥꯏꯕ ꯆꯤꯡ ꯀꯥꯔꯤꯉꯩ ꯋꯥꯗꯕ ꯑꯗꯨꯒ ꯌꯥꯝ ꯀꯟꯅ ꯁꯤꯠꯄ ꯅꯨꯡꯁꯤꯠꯅ ꯑꯩꯈꯣꯏꯅ ꯆꯤꯡ ꯀꯥꯔꯛꯄꯒꯤ ꯌꯥꯝ ꯋꯥ ꯂꯥꯛꯑꯒ ꯍꯨꯃꯥꯡ ꯈꯔ ꯁꯧꯔꯤ ꯇꯧꯔꯛꯄ ꯃꯇꯝꯁꯤꯗ ꯅꯨꯡꯁꯤꯠ ꯑꯏꯪꯕꯁꯤꯅ ꯃꯥꯂꯪꯕꯅ ꯍꯨꯝꯃꯛꯄꯁꯤꯗ ꯅꯨꯡꯁꯤꯠꯅ ꯍꯨꯝꯃꯛꯄꯁꯤꯗ ꯌꯥꯝ ꯇꯏꯪꯕ ꯐꯥꯎꯔꯒ ꯌꯥꯝ ꯅꯨꯡꯉꯥꯏꯕ ꯏꯁꯥꯗ ꯌꯥꯝꯅ ꯅꯨꯡꯉꯥꯏꯕ ꯀꯩꯅꯣꯃ ꯏꯁꯇꯥꯏꯜ ꯑꯃ ꯐꯥꯎꯔꯤ ꯏꯊꯤꯜ ꯑꯃ ꯐꯥꯎꯔꯤ ꯐꯤꯂꯤꯡ ꯍꯥꯏꯇꯥꯔꯦ ꯑꯗꯨꯒ ꯈ꯭ꯋꯥꯏ ꯃꯃꯥꯡꯗ ꯑꯩꯈꯣꯏꯒꯤ ꯕ꯭ꯔꯗꯔ ꯕꯣꯕꯤ ꯔꯥꯖꯅ ꯌꯧꯁꯟꯈꯤꯗꯣꯔꯦ ꯑꯩꯈꯣꯏꯒꯤ ꯉꯁꯤꯒꯤ ꯐꯥꯔꯁ ꯇꯥꯔꯦ ꯃꯥꯅ ꯌꯧꯁꯟꯈ꯭ꯔꯦ ꯑꯩꯈꯣꯏꯒꯤ ꯀꯥꯁꯦ ꯍꯥꯏꯅ ꯂꯥꯛꯄ ꯃꯇꯣꯟꯗꯨꯃ ꯌꯧꯁꯟꯈ꯭ꯔꯦ ꯁꯤꯃ ꯑꯩꯈꯣꯏꯁꯨ ꯑꯗꯨꯝ ꯌꯧꯔꯅꯤ ꯃꯊꯪ ꯂꯥꯛꯄꯤꯔꯤ ꯄꯔꯦꯡꯅ ꯃꯌꯥꯝ ꯑꯃ ꯄꯣꯊꯥꯗꯅ ꯈ꯭ꯋꯥꯏ ꯃꯇꯣꯟ ꯌꯧꯕ ꯄꯥꯔꯇꯤꯁꯤꯡꯅꯦ ꯁꯨꯝ ꯇꯧꯅ ꯑꯩꯈꯣꯏ ꯃꯌꯥꯝ ꯀꯣꯏꯔꯨꯔꯕ ꯃꯇꯨꯡꯗ ꯁꯤꯒꯤ ꯃꯐꯝꯁꯤꯗ ꯌꯥꯝꯅ ꯑꯦꯛꯁꯇꯦꯟꯁꯤꯞ ꯑꯣꯏꯅ ꯌꯦꯡꯉꯨꯔꯕ ꯃꯇꯨꯡꯗ ꯂꯝ ꯌꯦꯡꯉꯨꯔꯕ ꯃꯇꯨꯡꯗ ꯑꯩꯈꯣꯏ ꯍꯟꯖꯔꯛꯑꯦ ꯌꯥꯝꯅ ꯈꯨꯗꯣꯡꯆꯥꯗꯕ ꯂꯝꯕꯤꯗꯨꯗ ꯑꯃꯨꯛ ꯍꯟꯅꯕꯒꯤꯗꯃꯛꯇ ꯁꯦꯝ ꯁꯥꯔꯒ ꯊꯧꯕ ꯍꯧꯖꯔꯛꯏ ꯁꯨꯝ ꯇꯧꯗꯅ ꯚꯤꯖꯤꯠ ꯑꯦꯒꯦꯟ ꯊꯦꯡꯛ ꯌꯨ ꯑꯅ ꯍꯥꯏꯖꯔꯛꯑꯦ ꯑꯗꯨꯅ ꯑꯁꯨꯝ ꯇꯧꯗꯅ ꯊꯦꯡꯛ ꯌꯨ ꯚꯤꯖꯤꯠ ꯑꯦꯒꯦꯟ ꯍꯥꯏꯔꯛꯑꯕꯅꯤꯅ ꯑꯩꯈꯣꯏ ꯉꯁꯤꯒꯤ ꯖꯔꯅꯤꯁꯦ ꯂꯣꯏꯁꯤꯜꯂꯦ ꯑꯗꯨꯒ ꯁꯤꯗ ꯃꯌꯥꯝ ꯎꯅꯔꯒ ꯕꯤꯁꯅꯨꯄꯨꯔ ꯕꯖꯥꯔ ꯊꯣꯛꯂꯛꯄ ꯂꯝꯕꯤꯅꯤ ꯃꯁꯤꯅ ꯕꯤꯁꯅꯨꯄꯨꯔ ꯕꯖꯥꯔ ꯇꯥꯔꯛꯑꯅꯤ ꯉꯥꯏꯍꯥꯛ ꯂꯩꯔꯒ ꯃꯤꯅꯤꯠ 5 ꯃꯅꯨꯡꯗ ꯕꯤꯁꯅꯨꯄꯨꯔ ꯕꯖꯥꯔ ꯌꯧꯔꯅꯤ ꯑꯗꯨ ꯈꯥꯝꯃꯒ ꯃꯌꯥꯝ ꯎꯅꯔꯒ ꯂꯣꯏꯔꯦ ꯑꯗꯨꯒꯤ ꯖꯔꯅꯤ ꯑꯩꯈꯣꯏ ꯃꯤ ꯂꯣꯏ ꯂꯣꯏꯔꯕ ꯁꯨꯔꯕ ꯃꯤ ꯁꯨꯔꯦ ꯂꯣꯏꯔꯦ ꯑꯩꯈꯣꯏꯅ ꯂꯥꯁꯇ ꯂꯥꯛꯏꯗꯣ ꯂꯝꯕꯤꯗ ꯑꯁꯥꯏꯗ ꯑꯩꯈꯣꯏ ꯒꯥꯔꯤ ꯑꯅꯤ ꯂꯩꯕꯗꯣ ꯑꯩꯈꯣꯏ ꯃꯤ ꯅꯠꯇꯕ꯭ꯔꯥ? ꯑꯣꯏꯗꯕ ꯃꯥꯜꯂꯦ ꯑꯩ ꯂꯥꯁ ꯅꯣꯡꯃ ꯂꯥꯛꯏꯅꯦꯕ. ꯑꯩꯈꯣꯏ ꯃꯤꯔꯥꯕ ꯁꯥꯏ ꯂꯩꯍꯧꯕꯗꯣ. ꯑꯗꯨꯗꯤ ꯑꯗꯨ ꯀꯩꯅꯣꯅꯦ ꯑꯩ ꯁꯖꯦꯁꯟ ꯑꯝꯇ ꯇꯧꯖꯒꯦ. ꯁꯨꯃꯥꯏꯅ ꯑꯩꯈꯣꯏꯒꯤ ꯆꯤꯡꯅꯨꯡꯗ ꯆꯪꯕꯒꯤ ꯑꯣꯏꯇꯥꯔꯗꯤꯅꯦ ꯑꯩꯈꯣꯏ ꯁ꯭ꯇꯤꯀꯔꯅꯤ ꯈꯪꯗꯦ ꯒꯥꯔꯤ ꯅꯝꯕꯔ 1 2 ꯍꯥꯏꯅ ꯇꯧꯔꯒꯅꯦ ꯑꯗꯨꯃꯥꯏꯅ ꯇꯧꯔꯁꯤ ꯒꯥꯔꯤ ꯅꯝꯕꯔ 7 ꯋꯥꯠꯂꯤ ꯒꯥꯔꯤ ꯅꯝꯕꯔ 6 ꯋꯥꯠꯂꯤꯅ ꯌꯥꯏꯌꯦ ꯑꯗꯨꯁꯨ ꯑꯗꯨꯒ ꯐꯣꯟ ꯅꯝꯕꯔ ꯁꯣꯝꯗ ꯄꯥꯏꯕꯤꯔꯦꯅ ꯑꯩꯈꯣꯏ ꯃꯌꯥꯝ ꯇꯧꯅꯔꯒ ꯃꯥ ꯂꯥꯛꯏ ꯂꯥꯛꯇꯦꯗꯣ ꯑꯩꯈꯣꯏ ꯑꯃꯨꯛ ꯇꯧꯅ ꯌꯥꯏꯗꯅ ꯑꯗꯨꯃꯥꯏꯅ ꯇꯧꯁꯤ ꯑꯗꯨꯗꯤ ꯒꯥꯔꯤ ꯉꯥꯎꯋꯦꯕ